ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ꯄꯣꯄꯨꯂꯔ ꯒꯣꯚꯔꯟꯃꯦꯟꯠ ꯂꯩꯍꯟꯅꯅꯕ MLA 21ꯅ PMHMꯗ ꯆꯦꯔꯣꯜ ꯄꯤꯁꯤꯟꯈ꯭ꯔꯦ ꯍꯥꯏꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA 21ꯅ ꯈꯨꯌꯦꯛ ꯄꯤꯗꯨꯅ ꯁ꯭ꯇꯦꯠ ꯑꯁꯤꯗ ꯃꯤꯌꯥꯝꯒꯤ ꯑꯣꯏꯕ ꯄꯣꯄꯨꯂꯔ ꯒꯣꯚꯔꯟꯃꯦꯟꯠ ꯑꯃ ꯁꯦꯝꯍꯟꯕꯤꯌꯨ ꯍꯥꯏꯅ ꯉꯔꯥꯡ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯑꯏꯕ ꯆꯦꯔꯣꯜ ꯄꯤꯗꯨꯅ ꯇꯛꯁꯤꯟꯈ꯭ꯔꯦ꯫ ꯅ꯭ꯌꯨ ꯗꯤꯜꯂꯤꯗ ꯋꯥꯡꯖꯤꯡ ꯇꯦꯟꯊꯥ ꯑꯦꯁꯦꯝꯕ꯭ꯂꯤ ꯀꯟꯁꯇꯤꯇ꯭ꯋꯦꯟꯁꯤꯒꯤ MLA ꯄꯥꯎꯅꯝ ꯕ꯭ꯔꯣꯖꯦꯟ, ꯎꯔꯤꯄꯣꯛ ACꯒꯤ MLA Kh ꯔꯘꯨꯃꯅꯤ ꯑꯃꯁꯨꯡ ꯍꯤꯌꯥꯡꯂꯝ ACꯒꯤ MLA doctor ꯌꯨꯝꯅꯥꯝ ꯔꯥꯙꯦꯁ꯭ꯌꯥꯝꯅ ꯂꯩꯉꯥꯛ ꯁꯦꯝꯖꯔꯒꯦ ꯍꯥꯏꯕꯒꯤ ꯑꯏꯕ ꯆꯦꯔꯣꯜ ꯑꯗꯨ ꯄ꯭ꯔꯥꯏꯝ ꯃꯤꯅꯤꯁꯇꯔꯒꯤ ꯑꯣꯐꯤꯁ ꯑꯃꯁꯨꯡ ꯌꯨꯅꯤꯌꯟ ꯍꯣꯝ ꯃꯤꯅꯤꯁꯇꯔꯒꯤ ꯑꯣꯐꯤꯁꯇ ꯆꯪꯗꯨꯅ ꯄꯤꯁꯤꯟꯈꯤ꯫ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯖꯔꯒꯦ ꯍꯥꯏꯅ ꯑꯏꯕ ꯆꯦꯔꯣꯜ ꯄꯤꯁꯤꯟꯈꯤꯕꯗꯨꯗ ꯚꯥꯔꯇꯤꯌ ꯖꯅꯇꯥ ꯄꯥꯔꯇꯤ, BJPꯒꯤ MLA 13, national people party, NPPꯒꯤ MLA ꯑꯍꯨꯝ, ꯅꯥꯒꯥ ꯄꯤꯄꯜꯁ ꯐ꯭ꯔꯟꯠ, NPFꯀꯤ MLA ꯑꯍꯨꯝ ꯑꯃꯁꯨꯡ ꯏꯟꯗꯤꯄꯦꯟꯗꯦꯟꯠ MLA ꯑꯅꯤ, ꯄꯨꯟꯅ MLA 21ꯅꯤ꯫ ꯁ꯭ꯄꯤꯀꯔ Th ꯁꯇ꯭ꯌꯕ꯭ꯔꯇꯥ ꯑꯃꯁꯨꯡ ꯑꯇꯩ MLA ꯈꯔ ꯊꯥꯗꯕꯤꯗ ꯃꯅꯤꯄꯨꯔꯗ ꯄꯣꯄꯨꯂꯔ ꯒꯣꯚꯔꯟꯃꯦꯟꯠ ꯑꯃ ꯁꯦꯝꯖꯔꯒꯦ ꯍꯥꯏꯅ ꯈꯨꯌꯦꯛ ꯄꯤꯗꯨꯅ ꯄꯤꯁꯤꯟꯕꯗ ꯌꯥꯎꯔꯤꯕ MLAꯁꯤꯡ ꯑꯗꯨꯗ BJPꯒꯤ MLAꯁꯤꯡꯒꯤ ꯃꯔꯛꯇꯒꯤ ꯋꯥꯡꯖꯤꯡ ꯇꯦꯟꯊꯥ ACꯒꯤ ꯄꯥꯎꯅꯝ ꯕ꯭ꯔꯣꯖꯦꯟ, ꯀꯩꯔꯥꯎ ACꯒꯤ ꯂꯧꯔꯦꯝꯕꯝ ꯔꯥꯃꯦꯁꯣꯔ, ꯎꯔꯤꯄꯣꯛ ACꯒꯤ ꯈ꯭ꯋꯥꯏꯔꯥꯛꯄꯝ ꯔꯘꯨꯃꯅꯤ, ꯊꯥꯡꯒ ACꯒꯤ ꯇꯣꯡꯕ꯭ꯔꯝ ꯔꯣꯕꯤꯟꯗ꯭ꯔꯣ, ꯍꯤꯌꯥꯡꯂꯝ ACꯒꯤ ꯗꯣꯛꯇꯔ ꯌꯨꯝꯅꯥꯝ ꯔꯥꯙꯦꯁ꯭ꯌꯥꯝ, ꯖꯤꯔꯤꯕꯥꯝ ACꯒꯤ MD ꯑꯁꯥꯕꯨꯗꯤꯟ, ꯍꯩꯔꯣꯛ ACꯒꯤ ꯊꯣꯛꯆꯣꯝ ꯔꯥꯙꯦꯁ꯭ꯌꯥꯝ, ꯂꯝꯁꯥꯡ ACꯒꯤ ꯁꯣꯔꯣꯛꯈꯥꯏꯕꯝ ꯔꯥꯖꯦꯟ, ꯃꯌꯥꯡ ꯏꯝꯐꯥꯜ ACꯒꯤ ꯀꯣꯡꯈꯥꯝ ꯔꯣꯕꯤꯟꯗ꯭ꯔꯣ, ꯁꯤꯡꯖꯃꯩ ACꯒꯤ ꯌꯨꯝꯅꯥꯝ ꯈꯦꯝꯆꯥꯟ, ꯋꯥꯡꯈꯩ ACꯒꯤ ꯊꯥꯡꯖꯝ ꯑꯔꯨꯟ ꯀꯨꯃꯥꯔ, ꯊꯥꯡꯃꯩꯕꯟ ACꯒꯤ ꯈꯨꯃꯣꯛꯆꯝ ꯖꯣꯏꯀꯤꯁꯟ, ꯅꯥꯎꯔꯤꯌꯥ ꯄꯥꯈꯪꯂꯥꯛꯄ ACꯒꯤ ꯁꯣꯔꯥꯏꯁꯝ ꯀꯦꯕꯤꯅꯤ꯫ NPPꯒꯤ MLAꯁꯤꯡꯒꯤ ꯃꯅꯨꯡꯗ ꯇꯃꯦꯡꯂꯣꯡ ACꯒꯤ ꯖꯥꯡꯍꯦꯡꯂꯨꯡ ꯄꯥꯟꯃꯩ, ꯋꯥꯡꯒꯣꯏ ACꯒꯤ ꯈꯨꯔꯥꯏꯖꯝ ꯂꯣꯀꯦꯟ ꯑꯃꯁꯨꯡ ꯈꯦꯇ꯭ꯔꯤꯒꯥꯎ ACꯒꯤ ꯁꯦꯈ ꯅꯨꯔꯨꯜ ꯍꯥꯁꯟ ꯌꯥꯎꯈꯤꯕꯒ ꯂꯣꯏꯅꯅ NPFꯀꯤ ꯑꯣꯏꯅ ꯐꯨꯡꯌꯔ ACꯒꯤ ꯂꯩꯁꯤꯌꯣ ꯀꯩꯁꯤꯡ, ꯃꯥꯎ ACꯒꯤ ꯂꯣꯁꯤ ꯗꯤꯈꯣ ꯑꯃꯁꯨꯡ ꯎꯈ꯭ꯔꯨꯜ ACꯒꯤ MLA Ram Muivah ꯌꯥꯎꯈꯤ ꯍꯥꯏꯔꯤ꯫ ꯏꯟꯗꯤꯄꯦꯟꯗꯦꯟꯠ MLA ꯑꯅꯤ, ꯀꯩꯁꯥꯝꯊꯣꯡ ACꯒꯤ ꯅꯤꯁꯤꯀꯥꯟꯇ ꯁꯄꯝ ꯑꯃꯁꯨꯡ ꯀꯥꯔꯣꯡ ACꯒꯤ K ꯀꯨꯃꯣꯁꯥꯁꯨ MLA 21ꯒꯤ ꯆꯦꯔꯣꯜꯗ ꯁꯥꯏꯟ ꯇꯧꯕ ꯌꯥꯎꯈꯤ꯫ ꯉꯁꯤ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔꯗ ꯄꯤꯁꯤꯟꯈꯤꯕ ꯆꯦꯔꯣꯜ ꯑꯗꯨꯗ ꯃꯅꯤꯄꯨꯔꯗ ꯆꯍꯤ ꯑꯁꯤꯒꯤ ꯐꯦꯕ꯭ꯔꯨꯋꯥꯔꯤ 13ꯗ ꯄ꯭ꯔꯁꯤꯗꯦꯟꯠ ꯔꯨꯜ ꯊꯝꯂꯛꯄꯗꯒꯤ ꯊꯣꯛꯂꯤꯕ ꯏꯔꯥꯡ ꯑꯁꯤꯒꯤ ꯆꯞ ꯆꯞ ꯆꯥꯕ ꯋꯥꯔꯣꯏꯁꯤꯟ ꯄꯨꯔꯛꯄ ꯉꯝꯂꯒꯅꯤ ꯍꯥꯏꯕꯒꯤ ꯑꯥꯁꯥ ꯑꯃꯒ ꯂꯣꯏꯅꯅ ꯃꯤꯌꯥꯝꯅ ꯍꯔꯥꯎ ꯇꯌꯥꯝꯅ ꯑꯣꯛꯈꯤ꯫ ꯑꯗꯨꯕꯨ ꯃꯅꯤꯄꯨꯔꯗ PR ꯊꯝꯂꯛꯄ ꯊꯥ 3 ꯂꯣꯝ ꯐꯥꯖꯤꯜꯂꯛꯂꯕ ꯐꯥꯎꯕꯗ ꯁ꯭ꯇꯦꯠ ꯑꯁꯤꯗ ꯃꯍꯧꯁꯥꯒꯤ ꯅꯦꯅꯥ ꯇꯥꯕ ꯐꯤꯕꯝꯗ ꯄꯨꯔꯛꯄꯒꯤ ꯀꯔꯤꯒꯨꯝꯕ ꯃꯃꯤ ꯑꯃꯠꯇ ꯇꯥꯗ꯭ꯔꯤ ꯍꯥꯏꯕ ꯋꯥꯐꯝ ꯄꯜꯂꯤ꯫ ꯁ꯭ꯇꯦꯠ ꯑꯁꯤꯗ ꯅꯧꯅ ꯑꯃꯨꯛ ꯄꯥꯝꯗꯕ ꯊꯧꯗꯣꯛꯁꯤꯡ ꯊꯣꯛꯂꯛꯀꯗ꯭ꯔꯥ ꯍꯥꯏꯕꯒꯤ ꯆꯤꯡꯅꯕ ꯂꯩꯔꯦ ꯍꯥꯏꯕ ꯋꯥꯐꯝ ꯊꯝꯂꯗꯨꯅ, ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅꯁꯨ ꯄ꯭ꯔꯁꯤꯗꯦꯟꯠ ꯔꯨꯜ ꯊꯝꯕꯒꯤ ꯃꯥꯌꯣꯛꯇ ꯐꯣꯡꯅ ꯊꯣꯛꯂꯛꯇꯨꯅ ꯌꯥꯅꯤꯡꯗꯕꯒꯤ ꯈꯣꯜꯂꯥꯎ ꯂꯥꯎꯕ ꯍꯧꯔꯛꯂꯤ꯫ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯁ꯭ꯇꯦꯠ ꯑꯁꯤꯗ ꯄꯣꯄꯨꯂꯔ ꯒꯣꯚꯔꯟꯃꯦꯟꯠ ꯑꯃ ꯊꯝꯅꯕ ꯗꯤꯃꯥꯟ ꯇꯧꯕ ꯍꯧꯔꯛꯂꯤ꯫ ꯍꯤꯔꯝ ꯑꯁꯤꯒꯤ ꯃꯇꯥꯡꯗ ꯃꯤꯌꯥꯝꯒꯤ ꯈꯣꯡꯖꯪ ꯂꯥꯛꯄ ꯍꯧꯔꯦ ꯑꯃꯗꯤ MLAꯁꯤꯡꯅ ꯂꯩꯉꯥꯛ ꯁꯦꯝꯅꯕ ꯍꯣꯠꯅꯗꯦ ꯍꯥꯏꯅ ꯆꯩꯕ ꯍꯧꯔꯛꯂꯦ ꯍꯥꯏꯈꯤ꯫ ꯃꯅꯤꯄꯨꯔꯗ ꯄ꯭ꯔꯁꯤꯗꯦꯟꯠ ꯔꯨꯜ ꯊꯝꯂꯛꯄ ꯑꯁꯤꯒꯤ ꯇꯦꯛꯆꯥ ꯈꯨꯗꯤꯡꯃꯛ ꯃꯦꯖꯣꯔꯤꯇꯤ ꯑꯣꯏꯔꯤꯕ ꯄꯥꯔꯇꯤꯒꯤ MLAꯁꯤꯡꯅ ꯄꯨꯒꯗꯕꯅꯤ ꯍꯥꯏꯔꯛꯂꯤ ꯍꯥꯏꯕ ꯋꯥꯐꯝ ꯊꯝꯂꯗꯨꯅ, ꯄ꯭ꯔꯁꯤꯗꯦꯟꯠ ꯔꯨꯜ ꯊꯝꯂꯛꯄꯗꯒꯤ ꯍꯧꯖꯤꯛ ꯑꯣꯏꯔꯛꯂꯤꯕ ꯐꯤꯕꯝ ꯑꯃꯁꯨꯡ ꯃꯤꯌꯥꯝꯒꯤ ꯑꯄꯥꯝꯕ ꯃꯇꯨꯡ ꯏꯟꯅ ꯃꯅꯤꯄꯨꯔꯗ ꯄꯣꯄꯨꯂꯔ ꯒꯣꯚꯔꯟꯃꯦꯟꯠ ꯑꯃ ꯂꯩꯔꯕ ꯃꯇꯝꯗꯇ ꯂꯝꯗꯝ ꯑꯁꯤꯗ ꯃꯍꯧꯁꯥꯒꯤ ꯅꯦꯅꯥ ꯇꯥꯕ ꯐꯤꯕꯝ ꯄꯨꯔꯛꯄ ꯉꯝꯒꯅꯤ ꯍꯥꯏꯅ ꯆꯦꯔꯣꯜ ꯑꯗꯨꯗ ꯄꯜꯂꯤ ꯍꯥꯏꯔꯤ꯫ ꯍꯥꯟꯅꯒꯤ ꯆꯤꯐ ꯃꯤꯅꯤꯁꯇꯔ N ꯕꯤꯔꯦꯟꯒꯤ ꯃꯍꯨꯠꯇ BJP ꯃꯔꯛꯇꯒꯤ ꯂꯨꯆꯤꯡꯕ ꯑꯃꯕꯨ ꯆꯤꯐ ꯃꯤꯅꯤꯁꯇꯔ ꯑꯣꯏꯍꯟꯕ ꯄꯥꯝꯕ ꯑꯃꯁꯨꯡ ꯍꯥꯟꯅꯒꯤ ꯆꯤꯐ ꯃꯤꯅꯤꯁꯇꯔ N ꯕꯤꯔꯦꯟꯕꯨ ꯑꯗꯨꯃꯛ ꯆꯤꯐ ꯃꯤꯅꯤꯁꯇꯔ ꯑꯣꯏꯍꯟꯕ ꯄꯥꯝꯕ ꯒ꯭ꯔꯨꯞ ꯑꯅꯤ MLAꯁꯤꯡꯒꯤ ꯃꯔꯛꯇ ꯄꯥꯎ ꯐꯥꯎꯗꯣꯛꯅꯗꯨꯅ ꯁꯦꯟꯇꯔꯅ BJPꯒꯤ MLAꯁꯤꯡꯒꯤ ꯃꯔꯛꯇꯒꯤ ꯍꯥꯞꯅꯤꯡꯕ ꯂꯨꯆꯤꯡꯕ ꯑꯃ ꯆꯤꯐ ꯃꯤꯅꯤꯁꯇꯔ ꯑꯣꯏꯅ ꯍꯥꯞꯂꯛꯄꯗ ꯑꯌꯥꯕ ꯄꯤꯕ ꯍꯥꯏꯅ ꯄꯨꯟꯅ ꯐꯝꯃꯤꯟꯅꯔꯒ ꯌꯥꯅꯕꯒ ꯂꯣꯏꯅꯅ ꯅꯥꯀꯜ ꯑꯅꯤꯒꯤ MLAꯁꯤꯡꯒꯤ ꯈꯨꯌꯦꯛ ꯈꯣꯝꯗꯨꯅ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔ ꯌꯥꯎꯅ ꯁꯦꯟꯇꯔꯒꯤ ꯂꯨꯆꯤꯡꯕꯁꯤꯡꯅ ꯇꯛꯁꯤꯟꯃꯤꯟꯅꯕ ꯍꯥꯏꯅ ꯌꯥꯅꯈꯤ ꯍꯥꯏꯕ ꯋꯥꯐꯝ ꯊꯝꯂꯗꯨꯅ, MLA ꯈꯔꯗꯤ ꯄꯨꯟꯅ ꯈꯨꯌꯦꯛ ꯄꯤꯗꯨꯅ ꯁꯦꯟꯇꯔꯒꯤ ꯂꯨꯆꯤꯡꯕꯁꯤꯡꯗ ꯄꯤꯁꯤꯟꯕ ꯑꯗꯨ ꯈꯨꯌꯦꯛ ꯇꯧꯗꯕꯗꯒꯤ ꯃꯇꯝ ꯆꯣꯟꯊꯗꯨꯅ ꯂꯥꯛꯈꯤ ꯍꯥꯏꯈꯤ꯫ ꯍꯥꯏꯅ ꯉꯔꯥꯡ ꯄꯤꯁꯤꯟꯈꯤꯕ ꯆꯦꯔꯣꯜ ꯑꯗꯨ ꯃꯃꯥꯡꯗ ꯀꯌꯥꯔꯛ ꯍꯟꯅ ꯄꯤꯁꯤꯟꯅꯅꯕ ꯍꯣꯠꯅꯈꯤꯕ ꯂꯩꯈ꯭ꯔꯦ ꯍꯥꯏꯕ ꯋꯥꯐꯝ ꯊꯝꯂꯗꯨꯅ, BJPꯒꯤ ꯁꯤꯅꯤꯌꯔ MLAꯁꯤꯡ ꯂꯝꯂꯥꯏ ACꯒꯤ ꯈꯣꯡꯕꯇꯥꯕꯝ ꯏꯕꯣꯝꯆꯥꯕ BJP, ꯄꯥꯠꯁꯣꯏ ACꯒꯤ MLA ꯁꯄꯝ ꯀꯨꯟꯖꯀꯤꯁꯣꯔ ꯑꯦꯂꯥꯏꯁ ꯀꯦꯕ BJP ꯑꯃꯁꯨꯡ ꯂꯪꯊꯕꯥꯜ ACꯒꯤ MLA ꯀꯔꯝ ꯁ꯭ꯌꯥꯝ BJPꯅ ꯃꯈꯣꯏꯕꯨ ꯁꯥꯏꯟ ꯇꯧꯒꯅꯤ, ꯃꯇꯝ ꯈꯖꯤꯛꯇꯪ ꯉꯥꯏꯕꯤꯈꯣ ꯍꯥꯏꯕꯗꯒꯤ ꯃꯇꯝ ꯈꯔ ꯉꯥꯏꯗꯨꯅ ꯂꯥꯛꯈꯤꯕꯅꯤ ꯍꯥꯏꯔꯤ꯫ ꯑꯃꯔꯣꯝꯗꯅ ꯗ꯭ꯔꯒ ꯂꯂꯣꯟꯕꯗ ꯆꯦꯟꯅꯕ ꯀꯨꯀꯤ ꯂꯥꯟꯍꯧꯕ ꯐꯥꯔꯤ꯫ ꯏꯟꯗꯣ ꯃ꯭ꯌꯥꯟꯃꯥꯔ ꯉꯝꯈꯩ ꯄꯔꯤꯡꯒꯤ ꯕꯦꯍꯤꯌꯥꯡ ꯄꯨꯂꯤꯁ ꯁ꯭ꯇꯦꯁꯟꯅ ꯀꯣꯟꯕ ꯉꯝꯈꯩ ꯄꯔꯤꯡꯗꯒꯤ ꯗ꯭ꯔꯒ ꯂꯂꯣꯟꯕꯗ ꯆꯦꯟꯅꯕꯅꯤ ꯍꯥꯏꯕ ꯀꯨꯀꯤ ꯂꯥꯟꯍꯧꯕ ꯑꯍꯨꯝ ꯐꯥꯔꯤ꯫ ꯃꯅꯤꯄꯨꯔ ꯄꯨꯂꯤꯁꯅ ꯊꯥꯗꯣꯔꯛꯄ ꯆꯦꯔꯣꯜ ꯑꯃꯅ ꯍꯥꯏ, ꯐꯥꯔꯕ ꯃꯤꯑꯣꯏ ꯑꯍꯨꯝ ꯑꯗꯨꯗꯤ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠꯇꯒꯤ ꯂꯣꯟꯈꯣ ꯍꯥꯎꯁ ꯆꯍꯤ 48, ꯗꯤꯁꯇ꯭ꯔꯤꯛ ꯑꯁꯤꯒꯤ ꯂꯥꯏꯖꯪꯐꯥꯏꯗꯒꯤ ꯖꯝꯍꯣꯟ ꯍꯥꯎꯀꯤꯞ ꯆꯍꯤ 30 ꯑꯃꯁꯨꯡ ꯂꯥꯏꯖꯪ ꯈꯨꯟꯗꯒꯤ ꯉꯝꯕꯣꯏ ꯃꯥꯇꯦꯁꯤ 28ꯅꯤ꯫ ꯃꯈꯣꯏ ꯑꯍꯨꯝ ꯆꯤꯟ ꯀꯨꯀꯤ ꯃꯤꯖꯣ ꯑꯥꯔꯃꯤꯒꯤ ꯃꯤꯑꯣꯏꯁꯤꯡꯅꯤ꯫ ꯃꯈꯣꯏ ꯃ꯭ꯌꯥꯟꯃꯥꯔꯒꯤ ꯄꯥꯏꯁꯥꯏꯠꯇꯒꯤ ꯏꯟꯇꯔꯅꯦꯁꯅꯦꯜ ꯕꯣꯔꯗꯔ ꯂꯥꯟꯊꯣꯛ ꯂꯥꯟꯁꯤꯟ ꯇꯧꯗꯨꯅ ꯗ꯭ꯔꯒ ꯂꯂꯣꯟꯕ ꯃꯤꯑꯣꯏꯁꯤꯡꯅꯤ ꯍꯥꯏꯕ ꯈꯪꯂꯦ ꯍꯥꯏꯔꯤ꯫ ꯃꯈꯣꯏꯗꯒꯤ AK-47 ꯑꯃ, ꯀꯟꯇ꯭ꯔꯤ ꯃꯦꯗ 9 MM ꯄꯤꯁꯇꯣꯜ ꯑꯃ, ꯀꯟꯇ꯭ꯔꯤ ꯃꯦꯗ 0.22 MM ꯁꯤꯡꯒꯜ ꯁꯣꯠ ꯔꯥꯏꯐꯜ ꯑꯃ, AK-47 magazine ꯑꯃ, 9 MM ꯄꯤꯁꯇꯣꯜꯒꯤ ꯃꯦꯒꯥꯖꯤꯟ ꯑꯃ, AK-47ꯒꯤ ꯀꯥꯞꯄ ꯌꯥꯔꯤꯕ ꯃꯔꯨ 50, ꯁꯤꯡꯒꯜ ꯁꯣꯠ ꯔꯥꯏꯐꯜꯁꯀꯤ ꯃꯔꯨ 15, 9 MM ꯄꯤꯁꯇꯣꯜꯒꯤ ꯃꯔꯨ ꯃꯉꯥ, ꯔꯦꯗꯤꯑꯣ ꯁꯦꯠ ꯕꯥꯎꯐꯦꯡ ꯑꯍꯨꯝ ꯑꯃꯁꯨꯡ ꯈꯨꯀ꯭ꯔꯤ ꯑꯅꯤ, ꯃꯣꯕꯥꯏꯜ ꯐꯣꯟ ꯑꯅꯤ, ꯀꯦꯟꯕꯣ ꯕꯥꯏꯛ ꯑꯅꯤ, ꯁꯟꯒ꯭ꯂꯥꯁ ꯑꯅꯤ, ꯏꯟꯗꯤꯌꯥꯒꯤ ꯁꯦꯟ ꯃꯌꯦꯛꯇ ꯂꯨꯄꯥ 630 ꯌꯧꯔꯝꯕ ꯊꯦꯡꯅꯈꯤ꯫ ꯑꯃꯔꯣꯝꯗ ꯉꯁꯤ ꯃꯅꯤꯄꯨꯔ ꯄꯨꯂꯤꯁꯀꯤ ꯇꯤꯝꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯕꯜꯕꯦꯡꯗꯒꯤ ꯆꯤꯡꯈꯜ ꯂꯨꯋꯥꯟ ꯆꯍꯤ 29, ꯁꯨꯋꯥꯡꯗꯣꯗꯒꯤ ꯕꯣꯡꯇꯦꯁꯥꯡ ꯃꯨꯟꯂꯣ ꯆꯍꯤ 36 ꯀꯧꯕ ꯃꯤꯑꯣꯏ ꯑꯅꯤ ꯐꯥꯒꯠꯈꯤ꯫ ꯃꯈꯣꯏꯗꯒꯤ ꯕ꯭ꯔꯥꯎꯟ ꯁꯨꯒꯔꯅꯤ ꯆꯤꯡꯅꯕ ꯁꯥꯄꯣꯟ ꯀꯦꯞ 331ꯗ ꯍꯥꯞꯇꯨꯅ ꯄꯨꯔꯛꯄ ꯄꯣꯠꯂꯝꯁꯤꯡ, ꯃꯣꯕꯥꯏꯜ ꯍꯦꯟꯁꯦꯠ ꯑꯅꯤ ꯑꯃꯁꯨꯡ ꯀꯥꯡꯈꯣꯡ ꯃꯔꯤ ꯄꯥꯟꯕ ꯒꯥꯔꯤ ꯄꯤꯀꯞ ꯑꯃꯁꯨ ꯐꯥꯒꯠꯂꯦ ꯍꯥꯏꯔꯤ꯫ ꯑꯃꯔꯣꯝꯗꯅ ꯀꯨꯀꯤꯖꯧꯁꯤꯡꯅ ꯃꯦ 3 ꯅꯤꯡꯁꯤꯡꯕꯒꯤ ꯊꯧꯔꯝ ꯄꯥꯡꯊꯣꯛꯀꯗꯧꯔꯤ꯫ ꯃꯦ 3ꯒꯤ ꯏꯔꯥꯡ ꯊꯣꯛꯈꯤꯕ ꯊꯧꯗꯣꯛ ꯑꯗꯨꯕꯨ ꯅꯤꯡꯁꯤꯡꯕ ꯑꯣꯏꯅ ꯖꯧꯃꯤ ꯁ꯭ꯇꯨꯗꯦꯟꯠ ꯐꯦꯗꯔꯦꯁꯟ, ZSF, ꯑꯃꯁꯨꯡ ꯀꯨꯀꯤ ꯁ꯭ꯇꯨꯗꯦꯟꯠ ꯑꯣꯔꯒꯅꯥꯏꯖꯦꯁꯟ, KSOꯅ ꯑꯦꯗꯨꯀꯦꯁꯅꯦꯜ ꯏꯟꯁꯇꯤꯇ꯭ꯌꯨꯠꯁꯤꯡ ꯑꯃꯁꯨꯡ ꯕꯤꯖꯤꯅꯦꯁ ꯏꯁꯇꯥꯕ꯭ꯂꯤꯁꯃꯦꯟꯠ ꯈꯨꯗꯤꯡꯃꯛ ꯊꯣꯡ ꯂꯣꯟꯒꯅꯤ ꯍꯥꯏꯔꯤ꯫ ꯃꯍꯩꯔꯣꯏ ꯂꯨꯞ ꯑꯅꯤ ꯑꯁꯤꯒꯤ ꯑꯄꯨꯟꯕ ꯆꯦꯔꯣꯜ ꯑꯃꯗ ꯂꯥꯛꯂꯤꯕ ꯃꯦ 3 ꯑꯁꯤ ꯏꯊꯅꯤꯛ ꯀ꯭ꯂꯤꯟꯁꯤꯡ ꯊꯣꯛꯄ ꯍꯧꯈꯤꯕꯒꯤ ꯑꯅꯤꯁꯨꯕ ꯀꯨꯝꯑꯣꯟꯅꯤ꯫ ꯅꯨꯃꯤꯠ ꯑꯁꯤ ꯇꯨꯃꯤꯟꯅ ꯂꯩꯗꯨꯅ ꯊꯧꯔꯝ ꯄꯥꯡꯊꯣꯛꯅꯕ ZSF ꯑꯃꯁꯨꯡ KSOꯅ ꯑꯄꯤꯜ ꯇꯧꯈꯤ꯫ ꯑꯅꯤꯁꯨꯕ ꯀꯨꯝꯑꯣꯟ ꯊꯧꯔꯝ ꯑꯁꯤ ꯃꯐꯝ ꯑꯅꯤꯗ ꯄꯥꯡꯊꯣꯛꯀꯅꯤ꯫ ꯑꯍꯥꯟꯕ ꯑꯣꯏꯅ ꯃꯥꯔꯇꯤꯌꯔꯁ ꯁꯦꯃꯤꯇ꯭ꯔꯤꯗ ꯃꯥꯁ ꯄ꯭ꯔꯦꯌꯔ ꯑꯃꯁꯨꯡ ꯑꯅꯤꯁꯨꯕ ꯑꯣꯏꯅ ꯋꯥꯜ ꯑꯣꯐ ꯔꯤꯃꯦꯝꯕꯔꯦꯟꯁꯇ ꯃꯤꯌꯥꯝ ꯄꯨꯟꯕꯒꯤ ꯊꯧꯔꯝ ꯄꯥꯡꯊꯣꯛꯀꯅꯤ꯫ ꯊꯧꯔꯝꯁꯤꯡ ꯑꯁꯤꯗ ꯃꯤꯌꯥꯝꯅ ꯅꯣꯔꯃꯦꯜ ꯑꯦꯛꯇꯤꯚꯤꯇꯤꯁꯤꯡ ꯂꯦꯞꯇꯨꯅ ꯄꯥꯛ ꯁꯟꯅ ꯁꯔꯨꯛ ꯌꯥꯕꯤꯌꯨ꯫ ꯌꯨꯝꯊꯣꯡ ꯈꯨꯗꯤꯡꯗ ꯃꯤꯌꯥꯝꯅ ꯑꯊꯨꯕꯗ ꯐꯤꯔꯥꯜ ꯆꯤꯡꯈꯠꯄꯤꯌꯨ ꯍꯥꯏꯔꯤ꯫ ꯑꯇꯣꯞꯄ ꯇꯦꯟꯇꯛꯄ ꯄꯥꯎ ꯑꯃꯅ, ꯅꯣꯡꯃꯩꯒ ꯀꯣꯟꯅꯅ ꯆꯤꯟ ꯀꯨꯀꯤ ꯃꯤꯖꯣ ꯑꯥꯔꯃꯤꯒꯤ ꯀꯦꯗꯔ ꯑꯍꯨꯝ ꯐꯥꯔꯦ ꯍꯥꯏꯔꯤ꯫ ꯉꯔꯥꯡ ꯁꯦꯀ꯭ꯌꯨꯔꯤꯇꯤ ꯐꯣꯔꯁꯅ ꯆꯨꯔꯆꯥꯟꯄꯨꯔ ꯗꯤꯁꯇ꯭ꯔꯤꯛꯀꯤ ꯕꯦꯍꯤꯌꯥꯡ PSꯅ ꯀꯣꯜꯂꯤꯕ ꯏꯟꯗꯣ ꯃ꯭ꯌꯥꯟꯃꯥꯔ ꯕꯣꯔꯗꯔꯗꯒꯤ ꯃ꯭ꯌꯥꯟꯃꯥꯔꯒꯤ ꯐꯩꯁꯥꯏꯠꯇꯒꯤ ꯉꯝꯈꯩ ꯂꯥꯟꯅ ꯗ꯭ꯔꯒ ꯂꯂꯣꯟꯕ ꯆꯦꯟꯅꯕ ꯆꯤꯟ ꯀꯨꯀꯤ ꯃꯤꯖꯣ ꯑꯥꯔꯃꯤ, CKMAꯒꯤ ꯀꯦꯗꯔ ꯑꯍꯨꯝ ꯈꯨꯠꯁꯨ ꯈꯨꯠꯂꯥꯏ ꯀꯣꯟꯅꯅ ꯐꯥꯔꯦ ꯍꯥꯏꯔꯤ꯫ ꯄꯨꯂꯤꯁꯀꯤ ꯄꯥꯎꯅ ꯍꯥꯏꯕꯗ ꯐꯥꯔꯕꯁꯤꯡ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠꯀꯤ ꯀꯨꯋꯥꯟꯗꯒꯤ ꯂꯣꯟꯈꯣꯍꯥꯎ ꯆꯍꯤ 48, ꯂꯤꯖꯪꯐꯥꯏꯗꯒꯤ ꯉꯝꯍꯣꯟ ꯍꯥꯎꯀꯤꯞ ꯆꯍꯤ 30 ꯑꯃꯁꯨꯡ ꯂꯩꯖꯥꯡꯗꯒꯤ ꯉꯝꯕꯣꯏ ꯃꯥꯇꯤ ꯆꯍꯤ 28 ꯀꯧꯏ꯫ ꯃꯈꯣꯏꯗꯒꯤ AK-47 ꯑꯃ, ꯀꯟꯇ꯭ꯔꯤ ꯃꯦꯗ 9 MM ꯄꯤꯁꯇꯣꯜ ꯑꯃ, ꯀꯟꯇ꯭ꯔꯤ ꯃꯦꯗ .22 MMꯒꯤ ꯁꯤꯡꯒꯜ ꯁꯣꯠ ꯔꯥꯏꯐꯜ ꯑꯃ, AKꯒꯤ ꯃꯦꯒꯥꯖꯤꯟ ꯑꯅꯤ, ꯃꯔꯨ 50, 9 MM ꯄꯤꯁꯇꯣꯜꯒꯤ ꯃꯦꯒꯥꯖꯤꯟ ꯑꯃ, ꯃꯔꯨ ꯃꯉꯥ, ꯁꯤꯡꯒꯜ ꯁꯣꯠ ꯔꯥꯏꯐꯜꯒꯤ ꯃꯔꯨ 15, ꯋꯥꯌꯔꯂꯦꯁ ꯁꯦꯠ ꯑꯃ, ꯃꯣꯕꯥꯏꯜ ꯐꯣꯟ ꯑꯅꯤ, ꯈꯨꯀ꯭ꯔꯤ ꯑꯅꯤ, ꯀꯦꯟꯕꯣ ꯕꯥꯏꯛ ꯑꯅꯤ ꯑꯃꯁꯨꯡ ꯂꯩꯕꯥꯛ ꯑꯁꯤꯒꯤ ꯁꯦꯜꯗ ꯂꯨꯄꯥ 630ꯒ ꯐꯪꯂꯦ ꯍꯥꯏꯗꯨꯅꯁꯨ ꯄꯥꯎ ꯑꯁꯤꯅ ꯃꯈꯥ ꯇꯥꯅꯁꯨ ꯔꯤꯄꯣꯔꯠ ꯇꯧꯔꯛꯂꯤ꯫ ꯑꯃꯔꯣꯝꯗꯅ ꯕ꯭ꯔꯥꯎꯟ ꯁꯨꯒꯔ꯫ ꯄꯨꯂꯤꯁꯅ ꯉꯔꯥꯡ ꯇꯣꯉꯥꯟ ꯇꯣꯉꯥꯟꯕ ꯃꯐꯝꯗꯒꯤ ꯃꯤꯑꯣꯏ ꯃꯔꯤ ꯕ꯭ꯔꯥꯎꯟ ꯁꯨꯒꯔꯅꯤ ꯆꯤꯡꯅꯕ ꯄꯣꯠꯂꯝꯁꯤꯡ ꯍꯥꯞꯄ ꯁꯥꯄꯣꯟ ꯀꯦꯞ 334ꯒ ꯀꯣꯟꯅꯅ ꯐꯥꯕ ꯉꯝꯈ꯭ꯔꯦ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯄꯥꯟꯗꯝ ꯄꯥꯎꯆꯦꯗꯒꯤ ꯃꯔꯩꯕꯥꯛ ꯃꯐꯨꯔꯨꯞꯄꯨ ꯅꯨꯡꯁꯤꯕꯒꯤ ꯋꯥꯈꯜꯂꯣꯟ ꯃꯍꯩꯔꯣꯏ ꯈꯨꯟꯅꯥꯏꯗ ꯆꯦꯜꯍꯟꯅꯤꯡꯏ, ꯅꯤꯡꯊꯧ ꯁꯅꯥꯖꯥꯎꯕ ꯂꯩꯁꯦꯝꯕ꯫ ꯕꯤꯗ꯭ꯌꯥ ꯚꯥꯔꯇꯤ ꯁꯤꯛꯁ꯭ꯌꯥ ꯕꯤꯀꯥꯁ ꯁꯃꯤꯇꯤ ꯃꯅꯤꯄꯨꯔꯅ ꯁꯤꯟꯗꯨꯅ ꯕꯥꯜ ꯕꯤꯗ꯭ꯌꯥ ꯃꯟꯗꯤꯔ ꯁ꯭ꯀꯨꯜꯒꯤ ꯍꯤꯔꯥꯆꯟꯗ꯭ꯔ ꯕꯣꯏꯁ ꯍꯣꯁꯇꯦꯜ ꯅꯤꯡꯊꯧ ꯁꯅꯥꯖꯥꯎꯕ ꯂꯩꯁꯦꯝꯕꯅ ꯍꯧꯅꯕꯒꯤ ꯃꯇꯨꯡ ꯏꯟꯅ ꯁꯪꯒꯥꯗꯨꯅ ꯃꯤꯌꯥꯝꯅ ꯈꯨꯠꯁꯤꯟꯅꯈ꯭ꯔꯦ꯫ ꯂꯣꯏꯅꯅ ꯃꯔꯩꯕꯥꯛ ꯃꯐꯨꯔꯨꯞ ꯅꯨꯡꯁꯤꯕꯒꯤ ꯋꯥꯈꯜꯂꯣꯟ ꯃꯍꯩꯔꯣꯏ ꯈꯨꯟꯅꯥꯏꯗ ꯆꯦꯜꯍꯟꯅꯤꯡꯏ ꯍꯥꯏꯅ MP ꯁꯅꯥꯖꯥꯎꯕꯅ ꯐꯣꯡꯗꯣꯛꯈ꯭ꯔꯦ꯫ ꯄꯦꯂꯦꯁ ꯀꯝꯄꯥꯎꯟꯗ ꯂꯩꯕ ꯕꯥꯜ ꯕꯤꯗ꯭ꯌꯥ ꯃꯟꯗꯤꯔꯒꯤ ꯁꯨꯟꯗꯔꯁꯟ ꯍꯣꯜꯗ ꯄꯥꯡꯊꯣꯛꯈꯤꯕ ꯑꯉꯥꯡ 50 ꯆꯟꯕ ꯕꯣꯏꯁ ꯍꯣꯁꯇꯦꯜ ꯁꯪꯒꯥꯕꯒꯤ ꯊꯧꯔꯝ ꯑꯗꯨꯗ ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕ, MLA ꯊꯣꯉꯥꯝ ꯕꯤꯁ꯭ꯋꯖꯤꯠ, ꯀꯩꯁꯥꯝꯊꯣꯡ ACꯒꯤ MLA ꯁꯄꯝ ꯅꯤꯁꯤꯀꯥꯟꯇ, ꯕꯤꯁꯅꯨꯄꯨꯔ ACꯒꯤ MLA ꯒꯣꯕꯤꯟꯗꯥꯁ ꯀꯣꯟꯊꯧꯖꯝ, ꯀꯛꯆꯤꯡ ACꯒꯤ MLA Mayanglambam Rameshwor, Education AS Government of ꯃꯅꯤꯄꯨꯔꯒꯤ ꯁꯦꯀ꯭ꯔꯦꯇꯔꯤ ꯅꯥꯎꯔꯦꯝ ꯄ꯭ꯔꯕꯤꯟ, IAS ꯒꯣꯕꯤꯟꯆꯟꯗ꯭ꯔ, ꯁꯪꯒꯊꯟ ꯃꯟꯇ꯭ꯔꯤ, ꯕꯤꯗ꯭ꯌꯥ ꯚꯥꯔꯇꯤ ꯑꯈꯤꯜ ꯚꯥꯔꯇꯤꯌꯥ ꯁꯤꯛꯁ꯭ꯌꯥ ꯁꯪꯁꯊꯥꯟ, ꯎꯜꯍꯥꯁ ꯀꯨꯜꯀꯔꯅꯤ ꯑꯈꯤꯜ ꯚꯥꯔꯇꯤꯌꯥ ꯀꯥꯔꯌꯀꯥꯔꯤꯅꯤ ꯁꯗꯁ꯭ꯌ, ꯔꯥꯁꯇ꯭ꯔꯤꯌꯥ ꯁ꯭ꯋꯌꯝ ꯁꯦꯕꯛ ꯁꯪꯘ, ꯗꯣꯛꯇꯔ Y ꯂꯝꯖꯤꯡꯕ, GGM Zonal Manager, NPCC Limited, North East Guwahati, ꯌꯨꯝꯅꯥꯝ ꯈꯣꯒꯦꯟ, ꯄ꯭ꯔꯁꯤꯗꯦꯟꯠ, ꯁꯤꯛꯁ꯭ꯌꯥ ꯕꯤꯀꯥꯁ ꯁꯃꯤꯇꯤ ꯃꯅꯤꯄꯨꯔꯅꯆꯤꯡꯕ ꯃꯔꯨꯑꯣꯏꯕ ꯃꯤꯊꯨꯡꯂꯦꯟꯁꯤꯡ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯔꯥꯖ꯭ꯌ ꯁꯚꯥꯒꯤ ꯅꯤꯡꯊꯧ ꯂꯩꯁꯦꯝꯕ ꯁꯅꯥꯖꯥꯎꯕꯅ ꯐꯣꯡꯗꯣꯛꯈꯤꯕꯗ, ꯕꯥꯜ ꯕꯤꯗ꯭ꯌꯥ ꯃꯅꯤꯄꯨꯔ ꯁ꯭ꯀꯨꯜ ꯑꯁꯤ ꯍꯥꯟꯅꯗꯤ ꯍꯧꯖꯤꯛ ꯂꯩꯔꯤꯕ ꯕꯤꯜꯗꯤꯡ ꯑꯁꯤꯒꯨꯝꯅ ꯂꯩꯔꯝꯗꯦ꯫ ꯁ꯭ꯀꯨꯜ ꯑꯁꯤꯒꯤ ꯑꯅꯤꯁꯨꯕ ꯕꯦꯆꯇ ꯃꯍꯥꯛꯁꯨ ꯂꯥꯏꯔꯤꯛ ꯇꯝꯂꯛꯈꯤ꯫ ꯑꯗꯨꯃꯥꯏꯅꯃꯛ ꯉꯁꯤ ꯃꯤꯌꯥꯝ ꯃꯃꯥꯡꯗ ꯊꯣꯛꯇꯨꯅ ꯊꯕꯛ ꯇꯧꯕ ꯉꯝꯂꯤꯕ ꯑꯁꯤ ꯁ꯭ꯀꯨꯜ ꯑꯁꯤꯗꯒꯤ ꯐꯪꯂꯛꯄ ꯃꯍꯩ ꯑꯗꯨꯅꯅꯤ ꯍꯥꯏꯈꯤ꯫ ꯂꯣꯏꯅꯅ ꯃꯍꯩꯔꯣꯏ ꯑꯃ ꯑꯣꯏꯔꯤꯉꯩ ꯃꯇꯝꯗ ꯂꯥꯏꯔꯤꯛ ꯈꯛꯇꯗ ꯇꯝꯕ ꯅꯠꯇꯅ ꯇꯣꯉꯥꯟ ꯇꯣꯉꯥꯟꯕ ꯑꯦꯛꯇꯤꯚꯤꯇꯤꯁ ꯀꯌꯥ ꯇꯝꯂꯛꯄ ꯑꯁꯤꯅ ꯉꯁꯤꯗꯤ ꯃꯤꯃꯥꯡ ꯊꯣꯛꯄ ꯉꯝꯂꯤꯕꯅꯤ꯫ ꯁ꯭ꯀꯨꯜ ꯑꯁꯤꯒꯤ ꯑꯣꯖꯥꯁꯤꯡꯅ ꯃꯍꯩꯔꯣꯏꯁꯤꯡꯕꯨ ꯃꯆꯥ ꯃꯁꯨꯒꯨꯝ ꯂꯣꯏꯅꯕ ꯑꯁꯤꯃꯛ ꯊꯥꯒꯠꯅꯤꯡꯉꯥꯏꯅꯤ꯫ ꯂꯣꯏꯅꯅ ꯇꯨꯡꯒꯤ ꯌꯨꯝꯕꯤ ꯑꯣꯏꯒꯗꯧꯔꯤꯕ ꯃꯍꯩ ꯇꯝꯂꯤꯕ ꯃꯍꯩꯔꯣꯏꯁꯤꯡꯅ ꯂꯥꯏꯔꯤꯛ ꯈꯛꯇ ꯊꯋꯥꯏ ꯌꯥꯎꯕꯒꯤ ꯃꯍꯨꯠꯇ ꯃꯔꯩꯕꯥꯛ ꯃꯖꯥꯇꯤ ꯅꯨꯡꯁꯤꯕꯒꯤ ꯋꯥꯈꯜꯂꯣꯟ ꯑꯗꯨꯁꯨ ꯆꯦꯜꯍꯟꯅꯤꯡꯉꯥꯏꯈꯤ꯫ ꯅꯥꯀꯜ ꯑꯃꯔꯣꯝꯗ ꯊꯧꯔꯝ ꯑꯗꯨꯒ ꯃꯔꯤ ꯂꯩꯅꯅ ꯕꯤꯗ꯭ꯌꯥ ꯚꯥꯔꯇꯤ ꯁꯤꯛꯁꯥ ꯕꯤꯀꯥꯁ ꯁꯃꯤꯇꯤ ꯃꯅꯤꯄꯨꯔꯒꯤ ꯄ꯭ꯔꯁꯤꯗꯦꯟꯠ ꯌꯨꯝꯅꯥꯝ ꯈꯣꯒꯦꯟꯅ ꯐꯣꯡꯗꯣꯛꯄꯗ, ꯉꯁꯤꯒꯤ ꯏꯅꯣꯒ꯭ꯔꯦꯁꯟ ꯑꯁꯤ ꯕꯥꯜ ꯕꯤꯗ꯭ꯌꯥ ꯃꯟꯗꯤꯔ ꯑꯉꯥꯡ 50 ꯆꯟꯕ ꯕꯣꯏꯁ ꯍꯣꯁꯇꯦꯜ ꯑꯃꯅꯤ꯫ ꯃꯁꯤ NECꯅ ꯁ꯭ꯄꯣꯟꯁꯔ ꯇꯧꯕꯅꯤ ꯑꯃꯗꯤ ꯊꯕꯛ ꯑꯣꯏꯅ ꯄꯥꯏꯕꯅ NPCCꯅ ꯄꯥꯏꯕꯅꯤ꯫ ꯕꯥꯜ ꯕꯤꯗ꯭ꯌꯥ ꯃꯟꯗꯤꯔ ꯑꯁꯤ ꯀꯨꯝꯖꯥ 1979ꯗ ꯍꯧꯗꯣꯛꯈꯤꯕꯅꯤ ꯑꯃꯗꯤ ꯉꯁꯤ ꯐꯥꯎꯕ ꯃꯤꯌꯥꯝꯒꯤ ꯁꯦꯕꯥ ꯇꯧꯗꯨꯅ ꯑꯉꯥꯡꯁꯤꯡꯕꯨ ꯇꯥꯛꯄꯤ ꯇꯝꯕꯤꯗꯨꯅ ꯂꯥꯛꯂꯤ꯫ ꯃꯔꯨꯑꯣꯏꯅ ꯐꯤꯖꯤꯀꯦꯜꯂꯤ, ꯁ꯭ꯄꯤꯔꯤꯆꯨꯋꯦꯜꯂꯤ ꯑꯃꯁꯨꯡ ꯃꯦꯟꯇꯦꯜꯂꯤ, ꯃꯣꯔꯦꯜꯂꯤ, ꯏꯃꯣꯁꯅꯦꯜꯂꯤ ꯄꯨꯝꯅꯃꯛꯇ ꯑꯣꯜ ꯔꯥꯎꯟ ꯗꯤꯕꯂꯞꯇ ꯕꯦꯁ ꯇꯧꯔꯒ ꯂꯤꯡꯈꯠꯆꯕ ꯁ꯭ꯀꯨꯜ ꯑꯃꯅꯤ ꯍꯥꯏꯈꯤ꯫ ꯇꯨꯡꯗ ꯂꯥꯛꯀꯗꯕ ꯂꯝꯕꯤꯁꯤꯡꯗ ꯃꯍꯩꯔꯣꯏꯁꯤꯡꯅ ꯑꯐꯕ ꯂꯝꯕꯤꯗ ꯆꯠꯊꯅꯅꯕ ꯍꯣꯠꯅꯕꯁꯤꯅ ꯃꯔꯨ ꯑꯣꯏꯕ ꯄꯥꯟꯗꯝꯅꯤ ꯍꯥꯏꯈꯤ꯫ ꯑꯇꯣꯞꯄ ꯄꯥꯎ ꯑꯃꯗꯅ, ꯃꯦ ꯗꯦꯅ ꯂꯥꯛꯄꯗ ꯇꯨꯍꯠꯄꯤꯔꯕ ꯂꯧꯃꯤ ꯁꯤꯟꯃꯤ ꯄꯨꯝꯅꯃꯛ ꯑꯃꯠꯇ ꯑꯣꯏꯅ ꯄꯨꯟꯁꯤꯟꯗꯨꯅ ꯁꯤꯡꯅꯔꯛꯂꯤꯕ ꯄꯨꯝꯅꯃꯛ ꯊꯦꯡꯅꯃꯤꯟꯅꯔꯁꯤ, MIYC꯫ ꯆꯍꯤ ꯑꯁꯤꯒꯤ ꯃꯦ ꯗꯦꯅ ꯂꯥꯛꯄꯗ ꯏꯔꯝꯗꯝ ꯑꯁꯤꯒꯤ ꯅꯝꯊꯕꯤꯔꯕ, ꯇꯨꯍꯠꯄꯤꯔꯕ, ꯃꯁꯥꯒꯤ ꯍꯛ ꯐꯪꯖꯗ꯭ꯔꯕ ꯂꯧꯃꯤ ꯁꯤꯟꯃꯤ ꯑꯃꯗꯤ ꯁꯨꯔꯤ ꯅꯣꯝꯂꯤꯕ ꯃꯤꯌꯥꯝ ꯄꯨꯝꯅꯃꯛꯇ ꯑꯃꯠꯇ ꯑꯣꯏꯅ ꯄꯨꯟꯁꯤꯟꯗꯨꯅ ꯁꯤꯡꯅꯔꯛꯂꯤꯕ ꯄꯨꯝꯅꯃꯛ ꯑꯁꯤ ꯄꯨꯟꯅ ꯊꯦꯡꯅꯃꯤꯟꯅꯔꯁꯤ ꯍꯥꯏꯅ Manipur International Youth Centre, MIYCꯒꯤ ꯃꯥꯏꯀꯩꯗꯒꯤ ꯐꯣꯡꯗꯣꯔꯛꯂꯤ꯫ MIYCꯒꯤ ꯀꯣꯑꯣꯔꯗꯤꯅꯦꯇꯔ MC ꯃꯤꯇꯩꯅ ꯊꯥꯗꯣꯔꯛꯄ ꯆꯦꯔꯣꯜ ꯑꯃꯅ ꯍꯥꯏ, ꯃꯦ ꯗꯦꯒꯤ ꯀꯥꯎꯉꯝꯂꯔꯣꯏꯗꯕ ꯊꯧꯗꯣꯛ ꯑꯁꯤ ꯁꯦꯟꯖꯥꯎ ꯄꯥꯏꯕ ꯀꯦꯄꯤꯇꯦꯂꯤꯁ ꯁꯣꯁꯥꯏꯇꯤꯅ ꯁꯨꯔꯤ ꯅꯣꯝꯂꯤꯕ ꯁꯤꯟꯃꯤ ꯃꯤꯌꯥꯝꯕꯨ ꯅꯣꯡꯃꯗ ꯄꯨꯡ 16ꯇꯒꯤ 17 ꯐꯥꯎꯕ ꯊꯕꯛ ꯁꯨꯍꯟꯕ, ꯈꯨꯠꯁꯨꯃꯟ ꯈꯖꯤꯛꯇꯃꯛ ꯄꯤꯕ ꯑꯃꯗꯤ ꯐꯤꯖꯦꯠ ꯐꯤꯊꯨꯡꯗ꯭ꯔꯕ ꯁꯤꯟꯃꯤꯁꯤꯡꯅ ꯀꯨꯝꯖꯥ ꯏꯪ 1886ꯀꯤ ꯃꯦ 1ꯗ ꯑꯃꯦꯔꯤꯀꯥꯒꯤ ꯆꯤꯀꯥꯒꯣꯗ ꯍꯧꯈꯤꯕ ꯁꯤꯟꯃꯤꯁꯤꯡꯒꯤ ꯏꯍꯧ ꯑꯗꯨꯕꯨ ꯀꯥꯎꯉꯝꯗꯅ ꯅꯤꯡꯁꯤꯡꯕꯁꯤꯅꯤ꯫ ꯊꯧꯗꯣꯛ ꯑꯗꯨꯗ ꯆꯝꯖꯔꯕ ꯁꯤꯟꯃꯤꯁꯤꯡꯒꯤ ꯃꯊꯛꯇ ꯅꯣꯡꯃꯩ ꯀꯥꯞꯁꯤꯟꯗꯨꯅ ꯏꯈꯦꯡ ꯇꯥꯍꯟꯈꯤ꯫ ꯁꯤꯟꯃꯤ ꯇꯔꯦꯠ ꯄꯨꯟꯅ ꯐꯥꯡꯁꯤ ꯇꯧꯗꯨꯅ ꯍꯥꯠꯈꯤ꯫ ꯀꯥꯎꯉꯝꯂꯔꯣꯏꯗꯕ ꯄꯨꯋꯥꯔꯤꯒꯤ ꯊꯧꯗꯣꯛ ꯑꯁꯤꯅ ꯏꯔꯝꯗꯝ ꯃꯅꯤꯄꯨꯔ ꯑꯁꯤꯒꯤ ꯅꯝꯊꯕꯤꯔꯕ ꯃꯤꯌꯥꯝꯒꯤ ꯂꯝꯖꯤꯡ ꯃꯩꯔꯥ ꯑꯣꯏꯔꯤ꯫ ꯑꯩꯈꯣꯏꯒꯤ ꯊꯧꯗꯥꯡꯒꯤ ꯂꯝꯕꯤ ꯇꯥꯛꯂꯤ꯫ ꯂꯣꯏꯂꯝ ꯂꯩꯕꯥꯛ ꯑꯃꯒꯨꯝ ꯂꯩꯔꯤꯕ ꯂꯝꯗꯝ ꯑꯁꯤꯒꯤ ꯁꯨꯔꯤ ꯅꯣꯝꯂꯤꯕ ꯃꯤꯌꯥꯝꯒꯤ ꯄꯨꯟꯁꯤꯔꯣꯜ ꯑꯁꯤ ꯈ꯭ꯋꯥꯏꯗꯒꯤ ꯑꯋꯥꯕꯒꯤ ꯃꯁꯛ ꯑꯣꯏꯔꯤ꯫ ꯀꯔꯞꯁꯟ, ꯐꯦꯚꯣꯔꯤꯇꯤꯖꯝ ꯑꯃꯁꯨꯡ ꯅꯦꯄꯣꯇꯤꯖꯝꯅ ꯂꯛꯍꯠꯂꯕ ꯂꯝꯗꯝ ꯑꯁꯤꯗ ꯂꯥꯏꯔꯤꯛ ꯂꯥꯏꯁꯨ ꯍꯩꯔꯕ ꯅꯍꯥ ꯀꯌꯥꯒꯤ ꯄꯨꯟꯁꯤ ꯆꯟꯅꯐꯝ ꯈꯪꯗꯅ ꯀꯉꯥꯎꯅꯗꯨꯅ ꯂꯩꯔꯤ꯫ ꯁꯨꯔꯤ ꯂꯣꯝꯂꯤꯕ ꯂꯧꯃꯤ ꯁꯤꯟꯃꯤ ꯀꯌꯥ ꯁꯨꯐꯝ ꯅꯣꯝꯐꯝ ꯂꯩꯇꯅ ꯀꯣꯛꯇ ꯈꯨꯠ ꯍꯥꯞꯇꯨꯅ ꯂꯩꯔꯤ꯫ ꯀꯨꯝꯖꯥ ꯏꯪ 2023ꯒꯤ ꯃꯦ 3ꯒꯤ ꯊꯧꯗꯣꯛꯀꯤ ꯃꯇꯨꯡꯗ ꯁꯨꯐꯝ ꯅꯣꯝꯐꯝ ꯂꯩꯇꯕꯒꯤ ꯑꯋꯥꯕꯁꯤ ꯈ꯭ꯋꯥꯏꯗꯒꯤ ꯆꯥꯎꯅ ꯃꯥꯌꯣꯛꯅꯔꯛꯂꯤ꯫ ꯏꯟꯗꯤꯌꯥ ꯑꯁꯤ ꯈ꯭ꯋꯥꯏꯗꯒꯤ ꯏꯟꯐ꯭ꯂꯦꯁꯟ ꯋꯥꯡꯕ ꯁ꯭ꯇꯦꯠ ꯃꯅꯤꯄꯨꯔꯅ ꯑꯣꯏꯔꯤ꯫ ꯅꯣꯡꯃꯗ ꯆꯪꯕ ꯄꯣꯠꯂꯝꯁꯤꯡꯒꯤ ꯃꯃꯜ ꯈ꯭ꯋꯥꯏꯗꯒꯤ ꯋꯥꯡꯂꯤ꯫ ꯁꯨꯔ ꯅꯣꯝꯂꯒ ꯆꯥꯖꯕ ꯃꯤꯑꯣꯏ ꯀꯌꯥꯒꯤ ꯏꯃꯨꯡ ꯃꯅꯨꯡꯗ ꯈꯝ ꯊꯦꯡꯅ ꯑꯋꯥꯕ ꯄꯤꯔꯤ꯫ ꯃꯦ 3ꯒꯤ ꯃꯇꯨꯡꯗ ꯂꯝꯗꯝ ꯑꯁꯤꯒꯤ ꯂꯥꯏꯔꯤꯛ ꯂꯥꯏꯁꯨ ꯑꯃꯗꯤ ꯈꯨꯠ ꯁꯥ ꯍꯩꯔꯕ ꯅꯍꯥ ꯀꯌꯥꯅ ꯇꯧꯖꯔꯝꯕ ꯕꯤꯖꯤꯅꯦꯁ, ꯑꯦꯟꯇꯔꯄ꯭ꯔꯦꯅꯔꯁꯤꯞ, ꯁ꯭ꯃꯣꯜ ꯏꯟꯗꯁꯇ꯭ꯔꯤ ꯑꯃꯗꯤ ꯐꯦꯛꯇꯔꯤ ꯃꯆꯥ ꯀꯌꯥꯒꯤ ꯊꯕꯛꯁꯤꯡ ꯄꯨꯝꯅꯃꯛ ꯂꯦꯞꯈ꯭ꯔꯦ꯫ ꯂꯩꯉꯥꯛꯅ ꯃꯈꯣꯏꯗ ꯄꯤꯔꯝꯕ ꯂꯣꯟꯒꯤ ꯁꯦꯟꯐꯝꯁꯤꯡꯗꯤ ꯍꯥꯏꯗꯨꯅ ꯃꯁꯥꯒꯤ ꯂꯧ ꯏꯪꯈꯣꯜ ꯃꯨꯟꯕꯒꯤ ꯊꯕꯛ ꯀꯌꯥ ꯕꯦꯡꯛꯁꯤꯡꯒꯤ ꯈꯨꯠꯊꯥꯡꯗꯒꯤ ꯆꯠꯊꯔꯛꯂꯤ꯫ ꯁꯦꯟꯗꯣꯡ ꯑꯃꯗꯤ ꯃꯥꯔꯀꯦꯠ ꯂꯩꯔꯛꯇꯕꯗꯒꯤ ꯕꯤꯖꯤꯅꯦꯁꯁꯤꯡ ꯑꯁꯤ ꯆꯂꯥꯏꯕ ꯉꯝꯗꯅ ꯇꯣꯛꯅꯔꯛꯂꯤ꯫ ꯕꯤꯖꯤꯅꯦꯁꯀꯤ ꯁꯦꯛꯇꯔꯅꯤ ꯍꯥꯏꯔꯤꯕ ꯊꯪꯒꯥꯜ ꯕꯖꯥꯔ ꯑꯃꯗꯤ ꯄꯥꯎꯅꯥ ꯕꯖꯥꯔꯒꯤ ꯗꯨꯀꯥꯟ ꯀꯌꯥ ꯄꯣꯠ ꯁꯤꯠꯇꯕ ꯑꯃꯗꯤ ꯁꯦꯟꯗꯣꯡ ꯂꯩꯇꯕꯗꯒꯤ ꯊꯣꯡ ꯂꯣꯟꯅꯕ ꯌꯥꯎꯔꯤ꯫ ꯂꯧꯃꯤꯁꯤꯡꯅꯁꯨ ꯂꯧ ꯎꯔꯝꯕ ꯂꯧꯐꯝꯁꯤꯡ ꯂꯧꯎ ꯁꯤꯡꯎ ꯇꯧꯕ ꯌꯥꯍꯟꯗ꯭ꯔꯤ꯫ ꯂꯧꯐꯝ ꯀꯌꯥ ꯂꯧꯁꯤꯠ ꯑꯣꯏꯅ ꯃꯥꯡꯗꯨꯅ ꯂꯩꯔꯤ꯫ ꯂꯝꯗꯝ ꯑꯁꯤꯒꯤ ꯈ꯭ꯋꯥꯏꯗꯒꯤ ꯂꯥꯏꯕꯛ ꯊꯤꯔꯕ ꯑꯁꯤ ꯂꯧꯃꯤ ꯁꯤꯟꯃꯤꯅ ꯃꯄꯨꯡ ꯑꯣꯏꯕ ꯂꯝꯗꯝ ꯑꯁꯤꯗ ꯂꯧ ꯎꯖꯔꯤꯕ ꯂꯧꯃꯤꯁꯤꯡꯅ ꯂꯧꯒꯤ ꯃꯄꯨ ꯑꯣꯏꯕ ꯉꯝꯂꯛꯇꯕ ꯑꯁꯤꯅꯤ꯫ ꯂꯧꯐꯝ ꯄꯨꯝꯅꯃꯛ ꯏꯅꯥꯛ ꯈꯨꯟꯕ ꯁꯦꯟꯖꯥꯎ ꯄꯥꯏꯕꯁꯤꯡꯅ ꯂꯩꯁꯤꯟꯗꯨꯅ ꯃꯄꯨ ꯑꯣꯏꯈ꯭ꯔꯒ ꯂꯧꯃꯤꯁꯤꯡꯅ ꯂꯧꯄꯨꯗꯒꯤ ꯂꯧꯁꯥꯜ ꯄꯤꯗꯨꯅ ꯌꯥꯝꯅ ꯇꯣꯟꯅ ꯂꯧꯄꯨꯁꯤꯡꯒꯤ ꯃꯈꯣꯡ ꯀꯣꯟꯗꯨꯅ ꯍꯤꯡꯅꯅꯕ ꯂꯧ ꯎꯕꯒꯤ ꯁꯛꯇꯝ ꯑꯃꯗ ꯂꯥꯛꯂꯤ꯫ ꯏꯟꯗꯤꯌꯟ ꯁꯣꯁꯥꯏꯇꯤꯒꯤ ꯖꯃꯟꯗꯥꯔ ꯁꯤꯁꯇꯦꯝ ꯑꯗꯨ ꯏꯔꯝꯗꯝ ꯑꯁꯤꯗꯁꯨ ꯆꯠꯊꯔꯛꯂꯤꯕ ꯑꯁꯤꯒꯨꯝꯕ ꯂꯨꯔꯕ ꯇꯥꯟꯐꯝ ꯑꯁꯤꯗ ꯂꯧꯃꯤ ꯁꯤꯟꯃꯤ ꯁꯨꯔꯤ ꯅꯣꯝꯂꯤꯕ ꯃꯤꯌꯥꯝ ꯄꯨꯝꯅꯃꯛ ꯑꯃꯠꯇ ꯑꯣꯏꯅ ꯄꯨꯟꯁꯤꯜꯂꯁꯤ ꯍꯥꯏꯅ ꯂꯨꯞ ꯑꯁꯤꯅ ꯄꯥꯎꯖꯦꯜꯂꯛꯂꯤ꯫ ꯑꯃꯔꯣꯝꯗꯅ ꯃꯣꯔꯦꯒꯤ IDPꯁꯤꯡꯅ ꯔꯦꯖꯤꯁꯇꯦꯟꯁ ꯗꯦ 3 ꯃꯦ ꯊꯧꯔꯝ ꯄꯥꯡꯊꯣꯛꯀꯗꯧꯔꯤ꯫ ꯃꯃꯥꯡ ꯆꯍꯤꯗ ꯄꯥꯡꯊꯣꯛꯈꯤꯕꯒꯨꯝ ꯃꯣꯔꯦꯗꯒꯤ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯃꯣꯔꯦꯒꯤ ꯃꯤꯇꯩꯁꯤꯡꯅ ꯍꯟꯗꯛꯁꯨ ꯂꯥꯛꯂꯤꯕ ꯃꯦ 3ꯗ ꯔꯦꯖꯤꯁꯇꯦꯟꯁ ꯗꯦ 3 ꯃꯦ ꯍꯥꯏꯅ ꯃꯤꯡꯊꯣꯟꯗꯨꯅ ꯃꯣꯔꯦ ꯊꯥꯗꯣꯛꯇꯨꯅ ꯂꯥꯟꯖꯦꯟꯅꯔꯛꯈꯤꯕ ꯆꯍꯤ 2 ꯃꯄꯨꯡ ꯐꯥꯕꯒꯤ ꯅꯤꯡꯁꯤꯡ ꯊꯧꯔꯝ ꯋꯥꯡꯖꯤꯡ ꯀꯣꯗꯣꯝꯄꯣꯛꯄꯤ sport complex relief camp ground ꯄꯥꯡꯊꯣꯛꯀꯅꯤ ꯍꯥꯏꯅ ꯃꯤꯇꯩ ꯀꯥꯎꯟꯁꯤꯜ ꯃꯣꯔꯦ, MCMꯒꯤ ꯖꯦꯅꯔꯦꯜ ꯁꯦꯀ꯭ꯔꯦꯇꯔꯤ L ꯕ꯭ꯔꯖꯦꯟꯗ꯭ꯔꯣꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯗꯨꯅ ꯍꯥꯏ, ꯅꯨꯃꯤꯠ ꯑꯗꯨꯗ ꯃꯣꯔꯦꯒꯤ ꯃꯤꯇꯩꯁꯤꯡꯒꯤ ꯑꯣꯏꯕ ꯑꯄꯨꯟꯕ ꯃꯤꯐꯝ ꯑꯃꯁꯨ ꯄꯥꯡꯊꯣꯛꯇꯨꯅ ꯋꯥꯔꯦꯞꯁꯤꯡ ꯂꯧꯒꯅꯤ꯫ ꯃꯔꯝ ꯑꯁꯤꯅ ꯀꯨꯀꯤ ꯃꯤꯂꯤꯇꯦꯟꯠꯁꯤꯡꯒꯤ ꯑꯦꯇꯦꯛꯇ ꯃꯣꯔꯦ ꯊꯥꯗꯣꯛꯇꯨꯅ ꯂꯥꯟꯖꯦꯟꯅꯔꯛꯂꯒ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡꯅ ꯅꯣꯡꯃꯒꯤ ꯁꯤꯟꯊꯥ ꯂꯦꯞꯇꯨꯅ ꯊꯕꯛ ꯁꯔꯨꯛ ꯌꯥꯕꯤꯌꯨ ꯍꯥꯏꯔꯤ꯫ ꯅꯨꯃꯤꯠ ꯑꯁꯤꯗ ꯃꯤꯌꯥꯝꯅꯁꯨ ꯂꯥꯟ ꯑꯁꯤꯗ ꯂꯩꯈꯤꯗ꯭ꯔꯕ ꯑꯊꯧꯕ ꯑꯊꯧꯕꯤ ꯀꯌꯥꯒꯤ ꯊꯋꯥꯏꯁꯤꯡꯕꯨ ꯏꯀꯥꯏ ꯈꯨꯝꯅꯕ ꯎꯠꯄ ꯑꯣꯏꯅ ꯁꯤꯟꯊꯥ ꯂꯦꯞꯄꯤꯌꯨ ꯍꯥꯏꯅꯁꯨ ꯃꯤꯇꯩ ꯀꯥꯎꯟꯁꯤꯜꯒꯤ ꯃꯣꯔꯦꯒꯤ ꯆꯦꯔꯣꯜ ꯑꯁꯤꯅꯁꯨ ꯄꯥꯎꯖꯦꯜꯂꯛꯂꯤ꯫ ꯑꯃꯔꯣꯝꯗꯅ, ꯀꯣꯏꯔꯦꯡꯅ ꯂꯨꯆꯤꯡꯕ UNLFꯅ ꯑꯋꯥꯕ ꯐꯣꯡꯗꯣꯔꯛꯂꯤ꯫ ꯊꯥ ꯑꯁꯤꯒꯤ 25ꯗ ꯀꯪꯂꯩꯄꯥꯛ ꯃꯅꯤꯄꯨꯔꯒꯤ ꯉꯝꯈꯩ ꯄꯔꯤꯡꯗ ꯑꯄꯨꯟꯕ ꯌꯧꯋꯣꯂꯣꯏꯁꯤꯡꯒꯤ ꯇꯦꯡꯒꯣꯜꯒ ꯏꯟꯗꯤꯌꯟ ꯑꯥꯔꯃꯤ ꯑꯃꯗꯤ ꯃꯈꯣꯏꯒꯤ ꯄ꯭ꯔꯣꯛꯁꯤ ꯐꯣꯔꯁꯀꯤ ꯑꯄꯨꯟꯕ ꯈꯨꯠꯄꯨꯒ ꯂꯥꯟꯊꯦꯡꯅꯕꯗ KYKLꯒꯤ ꯂꯥꯟꯃꯤ ꯁꯥꯡꯂꯨꯞ ꯃꯤꯌꯥꯝꯒꯤ ꯌꯧꯋꯣ ꯂꯥꯟꯃꯤ MYLꯒꯤ ꯁꯦꯀꯦꯟ ꯂꯦꯐꯇꯦꯅꯦꯟꯠ ꯑꯣꯏꯅꯥꯝ ꯇꯦꯜꯍꯩꯕ ꯑꯦꯂꯥꯏꯁ ꯂꯥꯟꯗꯕ, ꯆꯍꯤ 36, ꯑꯄꯣꯛꯄ ꯑꯣ ꯔꯟꯖꯤꯠ, ꯂꯩꯐꯝ ꯎꯆꯤꯋꯥ ꯇꯨꯔꯦꯜ ꯋꯥꯡꯃ ꯑꯃꯁꯨꯡ KCPꯒꯤ ꯂꯥꯟꯃꯤ ꯁꯥꯡꯂꯨꯞ ꯃꯤꯌꯥꯝꯒꯤ ꯐꯤꯉꯥꯡ ꯂꯥꯟꯃꯤ MFLꯒꯤ ꯂꯦꯟꯁ ꯀꯣꯔꯄꯣꯔꯦꯜ ꯑꯍꯟꯊꯦꯝ ꯕꯤꯁꯥꯟ ꯑꯦꯂꯥꯏꯁ ꯀꯪꯂꯩ, ꯆꯍꯤ 29, ꯑꯄꯣꯛꯄ ꯑꯦ ꯀꯨꯃꯥꯔꯖꯤꯠ, ꯂꯩꯐꯝ ꯈꯨꯔꯥꯏ ꯊꯣꯏꯗꯤꯡꯖꯝ ꯂꯩꯀꯥꯏꯗ ꯂꯩꯕꯅ ꯍꯧꯈꯤꯕ ꯑꯦꯄ꯭ꯔꯤꯜ 25ꯒꯤ ꯅꯨꯃꯤꯗꯥꯡ ꯄꯨꯡ 10ꯔꯣꯝ ꯇꯥꯕꯗ ꯏꯟꯗꯤꯌꯟ ꯑꯥꯔꯃꯤ ꯑꯃꯁꯨꯡ ꯃꯈꯣꯏꯒꯤ ꯄ꯭ꯔꯣꯛꯁꯤꯒ ꯃꯥꯌꯣꯛꯅꯕ ꯂꯥꯟꯐꯝꯗ ꯂꯩꯈꯤꯗꯕꯗ ꯀꯣꯏꯔꯦꯡꯅ ꯂꯨꯆꯤꯡꯕ ꯌꯨꯅꯥꯏꯇꯦꯗ ꯂꯤꯕꯔꯦꯁꯟ ꯐ꯭ꯔꯟꯠ, UNLF Manipur ꯑꯃꯁꯨꯡ ꯂꯨꯞ ꯑꯁꯤꯒꯤ ꯂꯥꯟꯃꯤ ꯁꯥꯡꯂꯨꯞ ꯃꯅꯤꯄꯨꯔ ꯄꯤꯄꯜꯁ ꯑꯥꯔꯃꯤ, MPAꯅ ꯌꯧꯋꯣꯜꯒꯤ ꯏꯀꯥꯏ ꯈꯨꯝꯅꯕ ꯎꯠꯂꯛꯄꯒ ꯂꯣꯏꯅꯅ ꯑꯋꯥꯕꯗꯁꯨ ꯐꯣꯡꯗꯣꯔꯛꯂꯤ꯫ ꯆꯦꯔꯣꯜ ꯑꯃꯗ ꯂꯣꯏꯂꯝ ꯃꯄꯨ ꯏꯟꯗꯤꯌꯥꯒꯤ ꯃꯊꯛꯇ ꯂꯦꯞꯄ ꯂꯩꯇꯅ ꯈꯨꯠꯂꯥꯏ ꯄꯥꯏꯕꯒꯤ ꯅꯤꯡꯇꯝ ꯂꯥꯟꯊꯦꯡ ꯆꯠꯊꯕ ꯑꯁꯤꯅ ꯏꯃꯥ ꯂꯩꯕꯥꯛ ꯃꯅꯤꯄꯨꯔꯒꯤ ꯅꯤꯡꯈꯥ ꯇꯝꯕ ꯍꯟꯖꯤꯟꯅꯕꯒꯤ ꯃꯔꯨꯑꯣꯏꯕ ꯄꯥꯝꯕꯩꯅꯤ ꯍꯥꯏꯕ ꯑꯁꯤꯗ ꯑꯆꯦꯠꯄ ꯊꯥꯖꯕ ꯊꯝꯗꯨꯅ ꯏꯟꯗꯤꯌꯥꯒꯤ ꯃꯥꯌꯣꯛꯇ ꯅꯤꯡꯇꯝ ꯌꯧꯋꯣꯜ ꯂꯥꯜꯍꯧ ꯆꯪꯁꯤꯟꯃꯤꯟꯅꯔꯤꯕ ꯌꯧꯋꯣꯜ ꯂꯨꯞꯁꯤꯡꯒꯤ ꯑꯄꯨꯟꯕ ꯂꯤꯡꯖꯦꯜ ꯑꯁꯤꯗ ꯑꯆꯦꯠꯄ ꯊꯥꯖꯕ ꯊꯝꯗꯨꯅ ꯄꯨꯟꯁꯤꯒꯤ ꯑꯔꯣꯏꯕ ꯃꯤꯀꯨꯞ ꯐꯥꯎꯕ ꯂꯥꯟꯊꯦꯡꯅꯗꯨꯅ ꯊꯋꯥꯏꯅ ꯄꯣꯟꯊꯥ ꯄꯤꯈ꯭ꯔꯕ ꯑꯊꯧꯕ ꯑꯅꯤ ꯑꯁꯤꯅ ꯂꯧꯈꯤꯕ ꯅꯤꯡꯇꯝ ꯌꯧꯋꯣꯜꯒꯤ ꯊꯧꯗꯥꯡꯁꯤꯡ ꯑꯁꯤꯒꯤ ꯑꯃꯁꯨꯡ ꯇꯨꯡꯗ ꯂꯥꯛꯀꯗꯕ ꯃꯤꯔꯣꯜꯅ ꯅꯤꯡꯁꯤꯡꯗꯨꯅ ꯂꯩꯍꯧꯔꯒꯅꯤ ꯍꯥꯏꯔꯤ꯫ ꯑꯊꯧꯕ ꯅꯤꯡꯇꯝ ꯌꯧꯋꯣꯜ ꯂꯥꯟꯃꯤ ꯑꯅꯤꯅ ꯂꯩꯈꯤꯗꯕ ꯑꯁꯤ ꯂꯩꯄꯥꯛ ꯃꯤꯌꯥꯝꯒꯤ ꯅꯤꯡꯇꯝ ꯂꯥꯜꯍꯧ ꯆꯪꯁꯤꯜꯂꯤꯕ ꯑꯩꯈꯣꯏ ꯄꯨꯝꯅꯃꯛꯀꯤ ꯑꯣꯏꯅ ꯑꯆꯧꯕ ꯃꯥꯡꯖꯕꯅꯤ꯫ ꯅꯤꯡꯇꯝ ꯌꯧꯋꯣꯜ ꯂꯥꯜꯍꯧꯒꯤ ꯃꯔꯨꯑꯣꯏꯕ ꯊꯧꯗꯥꯡ ꯂꯧꯃꯤꯟꯅꯔꯝꯕ ꯑꯊꯧꯕ ꯑꯅꯤꯅ ꯃꯅꯨꯡ ꯃꯇꯝ ꯆꯥꯗꯅ ꯂꯩꯈꯤꯗꯕ ꯑꯁꯤꯗ ꯑꯋꯥ ꯃꯩꯁꯥ ꯅꯪꯍꯧꯔꯤꯕ ꯌꯧꯋꯣꯜ ꯂꯨꯞꯁꯤꯡ, ꯃꯔꯨꯞ ꯃꯄꯤꯖꯥꯁꯤꯡ ꯑꯃꯁꯨꯡ ꯏꯃꯨꯡ ꯃꯅꯨꯡꯒꯤ ꯑꯋꯥꯕꯗꯁꯨ ꯊꯃꯣꯏ ꯁꯦꯡꯅ ꯁꯔꯨꯛ ꯌꯥꯖꯔꯤ꯫ ꯂꯣꯏꯅꯅ ꯂꯩꯈꯤꯗ꯭ꯔꯕ ꯑꯊꯧꯕ ꯅꯤꯡꯇꯝ ꯌꯧꯋꯣꯜ ꯂꯥꯟꯃꯤ ꯑꯅꯤꯒꯤ ꯊꯋꯥꯏ ꯌꯥꯎꯗ꯭ꯔꯕ ꯍꯛꯆꯥꯡꯅ ꯃꯥꯂꯦꯝ ꯂꯩꯁꯥꯗ ꯇꯤꯟꯗꯨꯅ ꯏꯪꯅ ꯆꯤꯛꯅ ꯄꯣꯊꯥꯕ ꯑꯣꯏꯔꯁꯅꯨ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯑꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫